ꯈꯤꯗꯦ꯫ ꯑꯗꯨꯅ ꯍꯣꯠꯅꯕ ꯀꯩꯅꯣ ꯈꯔꯗꯤ ꯐꯪꯍꯟꯕ ꯉꯝꯃꯒꯗꯤ ꯑꯩ ꯅꯨꯡꯉꯥꯏꯖꯅꯤ ꯀꯥꯏꯅ ꯈꯟꯖꯕ ꯑꯃꯗꯤ ꯂꯩꯖꯈꯤ꯫ ꯁꯤꯒꯤ ꯄꯣꯏꯟꯠꯁꯤꯃ ꯂꯩꯔꯦ꯫ ꯑꯃꯅ ꯃꯤꯑꯣꯏꯕꯒꯤ ꯅꯨꯡꯁꯤꯅꯕ ꯍꯥꯏꯕꯁꯤꯗꯤ, ꯅꯨꯡꯁꯤꯕ ꯍꯥꯏꯕ ꯃꯔꯤꯁꯤꯗꯤ ꯊꯃꯣꯏꯒꯤ ꯑꯣꯏꯕ ꯏꯍꯨꯜꯅꯤ꯫ ꯃꯁꯤꯗꯗꯤ ꯀꯥꯡꯂꯨꯞ ꯅꯥꯏꯗꯦ, ꯖꯥꯠ ꯅꯥꯏꯗꯦ, ꯆꯍꯤ ꯈꯥꯏꯗꯦ, ꯑꯃ ꯈꯥꯏꯗꯦ꯫ ꯑꯗꯨꯅ ꯅꯨꯡꯁꯤꯕꯒꯤ ꯏꯍꯨꯜ ꯍꯥꯏꯕꯁꯤꯗꯤ ꯆꯤꯟꯕꯥꯟꯗꯅ ꯅꯨꯡꯁꯤ ꯅꯨꯡꯁꯤ ꯍꯥꯏꯔꯒ ꯊꯃꯣꯏꯗꯅ ꯅꯨꯡꯁꯤꯅꯗꯕ, ꯊꯥꯡ ꯁꯠꯅ ꯆꯠꯀꯦ ꯍꯥꯏꯕꯒꯤ ꯋꯥꯈꯜꯗꯨ ꯂꯩꯅꯕꯗꯨꯗꯤ ꯃꯊꯧ ꯇꯥꯗꯦ꯫ ꯑꯗꯨꯅ ꯅꯨꯡꯁꯤꯕ ꯍꯥꯏꯕꯁꯤꯗꯤ ꯀꯅꯥꯝꯇꯅ ꯃꯁꯤꯒꯤ ꯅꯨꯡꯁꯤꯕ ꯍꯥꯏꯕꯒꯤ ꯏꯊꯤꯜꯁꯤ ꯀꯅꯥꯁꯨ ꯊꯤꯡꯕ ꯉꯝꯃꯣꯏ ꯍꯥꯏꯕ ꯄꯣꯠꯇꯨꯗ ꯉꯁꯥꯏꯒꯤ ꯕ꯭ꯔꯥꯍꯃꯣꯟꯒꯤ ꯏꯃꯨꯡꯒꯤ ꯂꯩꯁꯥꯕꯤ ꯃꯆꯥ ꯑꯃꯒ ꯃꯩꯇꯩꯒꯤ ꯃꯥꯒꯤ ꯃꯧꯄ꯭ꯋꯥꯁꯤꯡ ꯊꯣꯛꯄ ꯑꯃꯒ ꯊꯃꯣꯏꯗ ꯂꯩꯅꯕ ꯃꯔꯤꯗꯣ, ꯑꯗꯨꯗꯨꯒꯤ ꯃꯣꯏꯁꯦ ꯑꯗꯨꯝ ꯑꯥꯗꯩꯁꯨ ꯑꯗꯨꯝ ꯄꯨꯟꯅ ꯂꯥꯛꯃꯤꯟꯅꯕ, ꯉꯥꯅꯨ ꯊꯥꯡꯒꯣꯡ ꯑꯣꯏꯅ ꯂꯥꯛꯄ ꯑꯣꯏꯅ ꯑꯩꯅ ꯄꯨꯁꯤꯟꯖꯕꯅꯤ꯫ ꯉꯥꯅꯨ ꯊꯥꯡꯒꯣꯡ ꯍꯥꯏꯕꯁꯦ ꯖꯨꯔꯥ ꯀꯥꯏꯕ ꯌꯥꯗꯦ ꯍꯥꯏꯕꯒꯤ ꯄꯣꯠꯇꯨ ꯂꯩꯕꯗꯒꯤ ꯃꯅꯥ ꯂꯥꯟꯊꯣꯛꯄꯤꯕ ꯑꯁꯤꯗ ꯑꯩꯒꯤ ꯉꯥꯅꯨ ꯊꯥꯡꯒꯣꯡ ꯑꯁꯤꯁꯨ ꯖꯨꯔꯤ, ꯅꯨꯡꯁꯤꯖꯔꯕ ꯖꯨꯔꯤ ꯃꯦꯝꯕꯔꯁꯤꯡꯅ ꯈꯟꯒꯠꯄꯤꯔꯛꯄ, ꯑꯗꯨꯒ ꯑꯩꯅ ꯉꯁꯤ ꯐꯪꯖꯔꯤꯕ 73ꯒꯤ ꯉꯥꯅꯨ ꯊꯥꯡꯒꯣꯡ ꯍꯥꯏꯕ ꯑꯁꯤꯒꯤ ꯃꯄꯥꯟꯅ ꯑꯩꯅ ꯃꯌꯥꯝ ꯃꯃꯥꯡꯗ ꯂꯦꯞꯄ ꯐꯪꯖꯔꯤꯕ ꯑꯁꯤ ꯑꯩꯒꯤ ꯂꯥꯏꯔꯤꯛꯀꯤ ꯃꯄꯥꯟꯅꯅꯤ꯫ ꯑꯗꯨꯕꯨ ꯑꯁꯤꯒꯨꯝꯕ ꯂꯥꯏꯔꯤꯛ ꯑꯁꯤꯗ ꯃꯅꯥ ꯀꯠꯄꯤꯔꯛꯏꯕ ꯑꯩꯈꯣꯏ ꯖꯃꯣꯡꯕꯤ ꯕꯤꯅꯣꯗꯒꯤ ꯅꯤꯡꯁꯤꯡ ꯁꯥꯍꯤꯇ꯭ꯌ ꯃꯅꯥ ꯀꯠꯄꯤꯔꯤꯕ ꯑꯩꯈꯣꯏꯒꯤ ꯋꯤꯡ ꯀꯃꯥꯟꯗꯔ ꯑꯩꯈꯣꯏ ꯑꯣꯖꯥꯒꯤ ꯏꯃꯨꯡ ꯃꯅꯨꯡꯁꯤꯡ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯂꯣꯏꯅ ꯂꯣꯏꯅꯅ ꯃꯈꯥ ꯇꯥꯔꯛꯄꯗꯁꯨ ꯃꯅꯤꯄꯨꯔ ꯁꯥꯍꯤꯇ꯭ꯌ ꯁꯃꯤꯇꯤꯅ ꯇꯣꯉꯥꯟ ꯇꯣꯉꯥꯟꯕ ꯃꯅꯥ ꯃꯌꯥꯝ ꯑꯃ ꯍꯦꯟꯒꯠꯅ ꯍꯥꯞꯄꯤꯔꯒ ꯑꯁꯤꯒꯨꯝꯕ ꯑꯩꯈꯣꯏꯒꯤ ꯈꯨꯟꯅꯥꯏ ꯑꯁꯤꯕꯨ ꯃꯥꯡꯂꯣꯝꯗ ꯆꯤꯡꯈꯠꯀꯗꯧꯕ ꯑꯐꯕ ꯑꯃꯗꯤ ꯂꯝꯖꯤꯡ ꯂꯝꯇꯥꯛꯄ ꯉꯝꯕ ꯑꯏꯕ ꯃꯌꯥꯝ ꯑꯃ ꯊꯣꯛꯂꯛꯄ ꯃꯇꯝꯗ ꯃꯈꯣꯏꯕꯨ ꯁꯧꯒꯠꯄꯤꯌꯨ ꯑꯃꯗꯤ ꯃꯅꯥ ꯇꯣꯉꯥꯟ ꯇꯣꯉꯥꯟꯕ ꯃꯅꯥ ꯀꯌꯥ ꯑꯃꯁꯨ ꯄꯤꯕ ꯉꯝꯕ ꯑꯣꯏ꯫ ꯊꯥꯒꯠꯆꯔꯤ ꯑꯣꯖꯥ꯫ ꯃꯉꯥꯁꯨꯕꯗ ꯐꯪꯖꯔꯤꯕ ꯃꯅꯥ ꯑꯩꯈꯣꯏ ꯖꯃꯣꯡꯕꯤ ꯁ꯭ꯔꯤꯖ ꯅꯤꯡꯁꯤꯡ ꯁꯥꯍꯤꯇ꯭ꯌ ꯃꯅꯥ, ꯃꯅꯥ ꯑꯁꯤ ꯐꯪꯕꯤꯔꯒꯗꯕ ꯑꯣꯖꯥ ꯊꯤꯌꯥꯝ ꯖꯣꯒꯦꯟꯗ꯭ꯔ ꯁ꯭ꯇꯦꯖꯇ ꯂꯦꯞꯄꯤꯔꯛꯅꯕ ꯅꯤꯡꯁꯤꯡꯖꯔꯤ꯫ ꯁꯥꯏꯇꯦꯁꯟ ꯐꯪꯕꯤꯒꯗꯕ ꯑꯣꯖꯥ ꯖꯤꯇꯦꯟ ꯈꯦꯇ꯭ꯔꯤ, ꯂꯣꯏꯅꯅ ꯃꯅꯥ ꯑꯁꯤꯒꯤ ꯗꯣꯅꯔ ꯑꯣꯏꯕꯤꯔꯤꯕ ꯑꯩꯈꯣꯏ ꯕꯤꯖꯩ ꯆꯦꯔꯤꯇꯦꯕꯜ ꯁꯣꯁꯥꯏꯇꯤ ꯃꯉꯣꯟ ꯂꯩꯔꯛ ꯊꯧꯕꯥꯜ ꯁ꯭ꯇꯦꯖꯇ ꯂꯦꯞꯄꯤꯔꯛꯅꯕ ꯅꯤꯡꯁꯤꯡꯖꯔꯤ꯫ ꯃꯅꯤꯄꯨꯔ ꯁꯥꯍꯤꯇ꯭ꯌ ꯁꯃꯤꯇꯤ ꯊꯧꯕꯥꯜ, ꯑꯀꯣꯏꯖꯝ ꯑꯣꯡꯕꯤ ꯁꯤꯖ ꯅꯤꯡꯁꯤꯡ ꯁꯥꯍꯤꯇ꯭ꯌ ꯃꯅꯥ, ꯁꯣꯛ 2023꯫ ꯑꯥꯏꯟꯁꯇꯥꯏꯟ, ꯑꯏꯕ ꯇꯤ ꯑꯦꯝ ꯖꯣꯒꯦꯟꯗ꯭ꯔꯒꯤ ꯂꯥꯏꯔꯤꯛ ꯑꯁꯤ ꯑꯜꯕꯥꯔꯠ ꯑꯥꯏꯟꯁꯇꯥꯏꯟꯒꯤ ꯄꯨꯟꯁꯤꯒ ꯃꯔꯤ ꯂꯩꯅꯅ ꯁꯥꯒꯠꯂꯛꯄ ꯁꯥꯏꯟꯁꯀꯤ ꯋꯥꯔꯤꯗ ꯑꯏꯕꯅ ꯁꯥꯍꯤꯇ꯭ꯌꯒꯤ ꯑꯣꯏꯕ ꯂꯣꯟ ꯁꯤꯖꯤꯟꯅꯗꯨꯅ ꯑꯄꯥꯕꯁꯤꯡꯗ ꯅꯨꯡꯉꯥꯏꯕ ꯃꯍꯥꯎ ꯑꯃ ꯄꯤꯗꯨꯅ ꯃꯃꯜ ꯌꯥꯝꯂꯕ ꯋꯥꯐꯝ ꯀꯌꯥ ꯈꯪꯍꯜꯂꯤ꯫ ꯃꯍꯩꯔꯣꯏꯁꯤꯡꯗ ꯍꯦꯟꯅ ꯀꯥꯟꯅꯒꯗꯧꯕ ꯑꯗꯨꯒ ꯃꯤꯄꯨꯝ ꯈꯨꯗꯤꯡꯒꯤ ꯄꯨꯛꯅꯤꯡ ꯂꯧꯁꯤꯡ ꯑꯣꯏꯒꯗꯧꯕ ꯁꯥꯏꯟꯁ ꯑꯃꯁꯨꯡ ꯁꯥꯍꯤꯇ꯭ꯌꯒꯤ ꯃꯄꯨꯡ ꯐꯥꯔꯕ ꯂꯥꯏꯔꯤꯛꯅꯤ ꯍꯥꯏꯅ ꯈꯟꯒꯠꯆꯗꯨꯅ ꯃꯅꯤꯄꯨꯔ ꯁꯥꯍꯤꯇ꯭ꯌ ꯁꯃꯤꯇꯤ ꯊꯧꯕꯥꯜꯅ ꯑꯀꯣꯏꯖꯝ ꯕꯤꯖꯣꯏ ꯆꯦꯔꯤꯇꯦꯕꯜ ꯁꯣꯁꯥꯏꯇꯤ ꯕꯥꯃꯣꯟ ꯂꯩꯔꯛ ꯊꯧꯕꯥꯜꯅ ꯀꯠꯄꯤꯔꯛꯄ ꯑꯀꯣꯏꯖꯝ ꯑꯣꯡꯕꯤ ꯁꯤꯖ ꯅꯤꯡꯁꯤꯡ ꯁꯥꯍꯤꯇ꯭ꯌ ꯃꯅꯥ ꯁꯣꯛ 2023 ꯑꯩꯒꯤ ꯃꯐꯝꯗ ꯂꯥꯟꯊꯣꯛꯆꯔꯤ꯫ ꯇꯤ ꯑꯦꯝ ꯖꯣꯒꯦꯟꯗ꯭ꯔ ꯁꯤꯡ ꯈ꯭ꯔꯤꯁꯇ 1952ꯒꯤ ꯃꯥꯔꯆꯀꯤ ꯇꯥꯡ 1ꯗ ꯀꯩꯁꯥꯝꯄꯥꯠ ꯂꯩꯀꯥꯏꯗ ꯄꯣꯛꯈꯤ꯫ ꯑꯣꯖꯥꯒꯤ ꯁꯤꯟꯐꯝꯗ ꯂꯩꯕꯤꯔꯝꯕꯇ ꯅꯠꯇꯅ ꯂꯥꯏꯔꯤꯛ ꯀꯌꯥꯁꯨ ꯏꯕꯤꯗꯨꯅ ꯁꯥꯍꯤꯇ꯭ꯌꯒꯤ ꯑꯆꯪꯕ ꯊꯧꯃꯤ ꯑꯃꯁꯨ ꯑꯣꯏꯕꯤꯔꯤ꯫ ꯃꯅꯤꯄꯨꯔ ꯌꯨꯅꯤꯚꯔꯁꯤꯇꯤꯗꯒꯤ ꯈ꯭ꯔꯤꯁꯇ ꯀꯨꯝꯖꯥ 2017ꯇ ꯐꯤꯖꯤꯛꯁꯀꯤ ꯄ꯭ꯔꯣꯐꯦꯁꯔ ꯑꯣꯏꯅ ꯊꯕꯛꯇꯒꯤ ꯄꯣꯊꯥꯈꯤ꯫ ꯑꯏꯕ ꯑꯁꯤꯒꯤ ꯇꯨꯡꯒꯤ ꯄꯨꯟꯁꯤꯗ ꯁꯥꯍꯤꯇ꯭ꯌꯒꯤ ꯊꯧꯗꯥꯡ ꯍꯦꯟꯅ ꯍꯦꯟꯅ ꯄꯥꯡꯊꯣꯛꯄꯒ ꯂꯣꯏꯅꯅ ꯇꯣꯉꯥꯟ ꯇꯣꯉꯥꯟꯕ ꯁꯥꯍꯤꯇ꯭ꯌꯒꯤ ꯀ꯭ꯔꯤꯇꯤ ꯀꯌꯥ ꯂꯦꯞꯇꯅ ꯄꯨꯊꯣꯛꯄ ꯉꯝꯕ ꯑꯣꯏꯔꯁꯅꯨ꯫ ꯂꯧꯇꯥꯛꯄꯝ ꯁ꯭ꯌꯥꯝ, ꯀꯟꯚꯦꯅꯔ, ꯑꯦꯋꯥꯔꯗ ꯀꯃꯤꯇꯤ, ꯁꯥꯃꯨ ꯔꯘꯨꯃꯅꯤ ꯁꯤꯡ, ꯁꯦꯀ꯭ꯔꯦꯇꯔꯤ, ꯋꯤꯡ ꯀꯃꯥꯟꯗꯔ ꯑꯦ.ꯗꯤ. ꯁꯤꯡ, ꯔꯤꯇꯥꯌꯔ, ꯄ꯭ꯔꯁꯤꯗꯦꯟꯠ꯫ ꯊꯧꯕꯥꯜ, ꯑꯣꯛꯇꯣꯕꯔ 27, ꯁꯣꯛ 2024, ꯅꯣꯡꯃꯥꯏꯖꯤꯡ꯫ ꯉꯁꯤꯒꯤ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯁꯥꯔ ꯗꯥꯛꯇꯔ ꯑꯀꯣꯏꯖꯝ ꯂꯣꯀꯦꯟꯗ꯭ꯔ ꯁꯤꯡꯅ ꯃꯅꯥ ꯑꯁꯤ ꯂꯥꯟꯊꯣꯛꯄꯤꯔꯤ꯫ ꯏꯀꯥꯏ ꯈꯨꯝꯅꯖꯔꯤꯕ ꯑꯣꯖꯥ ꯊꯤꯌꯥꯝ ꯖꯣꯒꯦꯟꯗ꯭ꯔ ꯑꯣꯖꯥꯒꯤ ꯄꯨꯛꯅꯤꯡꯒꯤ ꯑꯣꯏꯕ ꯋꯥꯔꯣꯜ ꯈꯔ ꯊꯝꯕꯤꯔꯝꯅꯕ ꯅꯤꯡꯁꯤꯡꯖꯔꯤ꯫ ꯐꯪꯁꯟ ꯑꯁꯤꯒꯤ ꯆꯤꯐ ꯒꯦꯁ ꯑꯣꯏꯕꯤꯔꯤꯕ ꯂꯦꯐꯇꯤꯅꯦꯟꯠ ꯖꯦꯅꯔꯦꯜ ꯔꯤꯇꯥꯌꯔ ꯀꯦ ꯔꯤꯃꯣꯂꯣꯏ ꯁꯤꯡ, ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯗꯥꯛꯇꯔ ꯑꯀꯣꯏꯖꯝ ꯂꯣꯀꯦꯟꯗ꯭ꯔꯣ ꯁꯤꯡ, ꯑꯗꯨꯒ ꯄ꯭ꯔꯁꯤꯗꯦꯟ ꯑꯣꯏꯅ ꯂꯦꯡꯁꯤꯟꯕꯤꯔꯤꯕ ꯋꯤꯡ ꯀꯃꯥꯟꯗꯔ ꯔꯤꯇꯥꯌꯔ ꯑꯀꯣꯏꯖꯝ ꯗꯦꯕꯦꯟꯗ꯭ꯔꯣ ꯁꯤꯡ, ꯑꯃꯁꯨꯡ ꯃꯥꯡꯗ ꯂꯦꯡꯁꯤꯟꯕꯤꯔꯤꯕ ꯃꯅꯥ ꯐꯝꯕ ꯏꯃꯥꯟꯅꯕꯤ, ꯑꯍꯜ ꯂꯃꯟ, ꯂꯥꯏ ꯒꯨꯔꯨ, ꯏꯆꯤꯜ ꯏꯆꯦ, ꯄꯨꯝꯅꯃꯛ ꯑꯍꯥꯟꯕꯗ ꯃꯣꯏꯔꯥꯡ ꯄꯣꯌꯥꯅ ꯈꯨꯔꯨꯝꯖꯔꯤ꯫ ꯑꯩꯒꯤ ꯂꯥꯏꯔꯤꯛ ꯑꯥꯏꯟꯁꯇꯥꯏꯟ ꯍꯥꯏꯕꯁꯤ ꯑꯩꯒꯤ ꯑꯍꯥꯟꯕ ꯑꯩꯅ ꯃꯩꯇꯩꯂꯣꯟꯗ ꯏꯕ ꯂꯥꯏꯔꯤꯛꯅꯤ꯫ ꯑꯩꯅ ꯑꯉꯥꯡ ꯑꯣꯏꯔꯤꯉꯩꯗꯒꯤ ꯁꯨꯝ ꯍꯧꯅ ꯑꯥꯏꯟꯁꯇꯥꯏꯟ ꯑꯁꯤ ꯀꯔꯝꯕ ꯃꯤꯅꯣ, ꯃꯥꯅ ꯑꯁꯨꯛ ꯌꯥꯝꯅ ꯇꯧꯕ ꯉꯝꯂꯤꯁꯤ ꯀꯔꯤꯒꯤꯅꯣ ꯍꯥꯏꯕꯁꯤ ꯁꯨꯝ ꯈꯪꯅꯤꯡꯕ, ꯈꯪꯅꯤꯡꯕꯅ ꯃꯔꯝ ꯑꯣꯏꯗꯨꯅ ꯑꯩꯅ ꯁꯨꯝ ꯂꯥꯏꯔꯤꯛ ꯄꯥꯕ ꯍꯧꯔꯛꯄ, ꯔꯤꯁꯔꯆ ꯇꯧꯕ ꯍꯧꯔꯛꯄ, ꯃꯗꯨꯒꯤ ꯐꯪꯉꯛꯄ ꯈꯔꯗꯨ ꯑꯩꯅ ꯂꯥꯏꯔꯤꯛ ꯑꯣꯏꯅ ꯏꯊꯣꯛꯆꯕꯅꯤ꯫ ꯂꯥꯏꯔꯤꯛꯁꯤꯒꯤ ꯑꯁꯦꯡꯕ ꯃꯃꯤꯡꯗꯤ ꯑꯥꯏꯟꯁꯇꯥꯏꯟ ꯃꯍꯥꯛꯀꯤ ꯇꯥꯏꯕꯪ ꯍꯥꯏꯕꯅꯤ꯫ ꯑꯩꯅ ꯃꯗꯨꯗ ꯍꯣꯠꯅꯖꯈꯤꯕꯁꯤ ꯑꯥꯏꯟꯁꯇꯥꯏꯟꯒꯤ ꯃꯥꯒꯤ ꯏꯟꯇꯦꯂꯦꯛꯆꯨꯋꯦꯜ ꯕꯥꯏꯑꯣꯒ꯭ꯔꯥꯐꯤ ꯑꯩꯅ ꯄꯤꯔꯤꯕꯅꯤ, ꯂꯥꯛꯍꯟꯖꯕꯁꯤ꯫ ꯃꯁꯤ ꯏꯕꯗ ꯑꯩꯅ ꯈ꯭ꯋꯥꯏꯗꯒꯤ ꯋꯥꯖꯕꯁꯤ ꯁꯥꯏꯟꯁꯀꯤ ꯑꯔꯨ ꯑꯔꯨꯕ ꯀꯟꯁꯦꯞꯁꯤꯡꯗꯨ